ꯁ꯭ꯋꯥꯏꯗ ꯂꯣꯏꯔꯦ ꯐꯖꯅ ꯂꯨꯔꯦ ꯑꯗꯣ ꯋꯥꯁꯦ ꯐꯩꯅꯦ ꯁꯥꯊꯤꯅ 이싱주 자오이 자오 마탁다 와주 사티나 ꯐꯌꯥꯝꯁꯦ ꯍꯧꯖꯤꯛ ꯂꯣꯛꯄ ꯈꯛꯇꯅꯤ ꯈꯨꯖꯥꯎ ꯑꯃꯅꯤ ꯌꯦꯡꯉꯨ ꯏꯁꯤꯡꯁꯤꯡꯁꯦ ꯑꯐꯕ ꯈꯛꯇꯅꯤꯗꯨꯁꯨ ꯐ꯭ꯔꯦꯁ ꯑꯣꯏꯕ ꯃꯌꯥꯝ ꯖꯨꯂꯥꯒꯤ ꯅꯨꯡꯉꯥꯏꯕ ꯍꯥꯏꯕꯨ ꯁꯤꯅꯤ ꯁꯤꯡ ꯂꯣꯛꯄ ꯉꯥ ꯐꯥꯕ ꯑꯗꯨꯝꯕ ꯌꯦꯡꯉꯦ ꯃꯌꯥꯝꯁꯦ ꯂꯩꯔꯗꯤ ꯌꯦꯡꯉꯨ ꯃꯌꯥꯝ ꯇꯥꯏꯁꯦꯟ ꯃꯈꯣꯡ ꯍꯥꯝꯗꯣꯛꯍꯟꯒꯦ ꯇꯧꯕ ꯃꯥꯁꯨ ꯌꯥꯗ꯭ꯔꯦ ꯀꯤꯕꯣꯏ ꯀꯔꯤꯕꯣꯏ ꯏꯁꯤꯡ ꯍꯦꯜꯂꯤ ꯃꯌꯥꯝ ꯏꯄꯣꯝꯁꯦ ꯇꯥꯕ꯭ꯔꯥ ꯑꯩ ꯁꯥꯊꯤꯅꯅꯦ ꯑꯀꯤꯕ ꯑꯃ ꯐꯥꯎꯖꯜꯂꯤ ꯏꯁꯤꯡꯁꯦ ꯁꯨꯝ ꯍꯦꯜꯂꯛꯄꯁꯤꯒꯅꯦ ꯋꯥꯈꯜꯁꯦ ꯀꯣꯏꯕꯨ ꯂꯨꯞꯄꯗꯤ ꯍꯥꯏꯕ ꯑꯀꯤꯕ ꯑꯃ ꯈꯪꯉꯦ ꯊꯨꯛ ꯊꯨꯛ ꯂꯥꯎꯈꯠꯂꯦꯕꯣ ꯃꯌꯥꯝ ꯒꯨꯗ ꯃꯣꯔꯅꯤꯡ ꯌꯥꯝ ꯉꯔꯥꯡ ꯑꯍꯤꯡ ꯑꯝꯇ ꯇꯨꯝꯍꯧꯗ꯭ꯔꯕꯅꯤꯀꯣ ꯍꯥꯏꯖꯤꯟꯅꯕ ꯅꯠꯇꯦ ꯁꯨꯡꯇꯨꯝ ꯇꯨꯝꯍꯧꯗ꯭ꯔꯕꯅꯤ ꯑꯗꯣ ꯃꯌꯥꯝ ꯏꯁꯤꯡꯁꯦ ꯍꯦꯜꯂꯦꯕ ꯌꯦꯡꯉꯨꯇꯨ ꯉꯔꯥꯡ ꯁꯨꯃꯥꯏꯅ ꯑꯣꯏꯗꯕꯗꯣ ꯑꯗꯣ ꯍꯧꯖꯤꯛꯁꯦ ꯌꯥꯝ ꯅꯨꯡꯉꯥꯏꯇꯕ ꯑꯃ ꯑꯣꯏꯔꯦꯀꯣ ꯃꯌꯥꯝ ꯑꯩꯈꯣꯏ ꯇꯥꯏꯁꯦꯟꯁꯦ ꯃꯥ ꯃꯈꯣꯡ ꯍꯥꯝꯅꯤꯡꯕ ꯈꯪꯗꯦ ꯃꯄꯥꯟ ꯊꯣꯛꯅꯤꯡꯕ ꯇꯧꯔꯦꯕ ꯑꯗꯨꯅ ꯃꯥ ꯅꯣꯡꯉꯥꯜꯂꯝꯗꯥꯏꯗ ꯑꯩꯉꯣꯟꯗꯅꯦ ꯈꯣꯡꯅ ꯍꯥꯏꯗꯤ ꯃꯥ ꯍꯧꯗꯣꯛꯏꯑꯕ ꯑꯩꯅ ꯃꯅꯤꯡ ꯊꯣꯡ ꯍꯥꯡꯗꯣꯛꯑꯦ ꯁꯤꯃꯨꯛ ꯍꯥꯡꯗꯣꯛꯑꯦ ꯖꯍꯥ ꯑꯃꯠꯇꯗ ꯃꯥ ꯖꯍꯥ ꯇꯧꯖꯔꯁꯨꯅ ꯑꯩ ꯀꯣꯟꯅ ꯃꯥ ꯃꯄꯥꯟ ꯊꯣꯡꯅꯤꯡꯉꯤꯔ ꯃꯈꯣꯡ ꯍꯥꯝꯅꯤꯡꯉꯤ ꯁꯦꯡꯗꯣꯛꯀꯦ ꯍꯥꯏꯅ ꯕꯥꯊꯔꯨꯝ ꯂꯦꯇ꯭ꯔꯤꯟ ꯂꯣꯏꯅ ꯊꯣꯡ ꯍꯥꯡꯗꯣꯛ ꯀꯧꯁꯟꯕ ꯑꯩꯅ ꯍꯦꯛ ꯂꯨꯖꯕꯩ ꯄꯨꯁꯟꯕꯩꯅ ꯑꯗꯨꯒꯁꯨ ꯃꯥ ꯀꯤꯕ ꯌꯥꯗ꯭ꯔꯤꯕ ꯑꯗꯨꯅ ꯃꯥ ꯁꯨꯃꯥꯏꯅ ꯑꯩꯈꯣꯏꯒꯤ ꯀꯩꯅꯣꯝꯈꯛ ꯇꯧꯔꯒ ꯈꯣꯡ ꯍꯥꯝꯅꯤꯡꯕꯒꯤ ꯀꯩꯅꯣ ꯐ꯭ꯔꯦꯝ ꯑꯃꯈꯛ ꯇꯧꯔꯒꯅꯦ ꯀꯣꯏꯆꯠ ꯆꯠ ꯂꯩꯔꯦ ꯅꯨꯡꯁꯨ ꯅꯨꯡꯉꯥꯏꯇ꯭ꯔꯤꯕ ꯑꯩꯅꯗꯤ ꯀꯗꯥꯏꯗ ꯄꯨ ꯆꯠꯀꯅꯤꯗꯣ ꯍꯧꯖꯤꯛ ꯑꯩꯅ ꯑꯔꯩꯕ ꯖꯒꯥꯁꯤꯒ ꯃꯉꯣꯟꯗ ꯍꯥꯏꯖꯜꯂꯣ ꯍꯥꯏꯅ ꯏꯁꯤꯡꯁꯦ ꯐꯖꯅ ꯍꯦꯜꯂꯦꯕ ꯑꯩꯗꯤ ꯌꯥꯝ ꯁꯥꯊꯤꯅ ꯖꯔ ꯖꯔꯗꯤ ꯅꯠꯇ꯭ꯔꯒꯁꯨ ꯏꯁꯤꯡꯁꯦ ꯍꯦꯜꯂꯦꯕ ꯌꯥꯝꯅ ꯑꯗꯩ ꯍꯩꯅꯧꯅ ꯑꯃ ꯀꯦꯟꯈꯤꯕꯅ ꯅꯣꯡꯁꯨ ꯈꯔ ꯇꯥꯏ ꯉꯔꯥꯡ ꯑꯍꯤꯡ ꯁꯨꯡꯇꯨꯝ ꯇꯨꯝꯍꯧꯗ꯭ꯔꯕꯅꯤ ꯎꯇꯨꯅꯨꯗꯨꯒ ꯑꯃ ꯍꯦꯛꯇ ꯑꯗꯨꯝ ꯐꯥꯏꯖꯜꯂꯣꯅꯦ ꯑꯩ ꯁꯦꯡꯗꯣꯛꯀꯦꯅꯦ ꯁꯦꯡꯗꯣꯛꯀꯦ ꯑꯩ ꯀꯤꯔꯨꯔꯅꯨ ꯅꯪ ꯁꯦꯡꯗꯣꯛꯀꯦꯅꯦ ꯑꯗꯨꯅꯤ ꯃꯌꯥꯝ ꯁꯥ ꯉꯥ ꯁꯨꯃꯥꯏꯅ ꯂꯣꯏꯕꯁꯦ ꯏꯁꯤꯡ ꯏꯆꯥꯎꯗ ꯋꯥꯏꯅꯦ ꯃꯣꯏꯁꯨ ꯃꯃꯥꯡꯒꯤꯗꯨꯗꯤ ꯀꯤꯅ ꯇꯧꯔꯤꯅꯤꯅꯦ ꯀꯤꯅ ꯂꯩꯊꯣꯔꯛ ꯉꯝꯗꯅ ꯑꯉꯥꯡꯁꯦ ꯀꯤꯔꯦꯅꯦ ꯂꯩꯊꯣꯔꯛꯄ ꯉꯝꯗꯅ ꯍꯟꯅ ꯀꯂꯥꯛꯑꯦꯅꯦ ꯏꯁ ꯀꯤꯖꯩꯅꯦ ꯎꯇꯨꯅꯨ ꯑꯗꯨꯃꯥꯏꯅ ꯇꯧꯒꯅꯨ ꯎꯇꯨꯅꯨ ꯐꯥꯏꯗꯣꯛꯑꯣꯅꯦ ꯆꯣ ꯑꯩ ꯁꯪꯒꯦꯅꯦ ꯑꯩ ꯇꯨꯝꯗꯅꯦ ꯑꯗꯨꯅꯅꯦ ꯉꯥꯏꯍꯥꯛꯇꯪ ꯇꯨꯝꯖꯒꯦ ꯇꯧꯕ ꯃꯥꯅ ꯍꯧꯗꯨꯅ ꯀꯣꯏꯆꯠ ꯆꯠꯅ ꯃꯥ ꯁꯪꯉꯤꯅꯦ ꯗꯣ ꯐꯥꯏꯖꯜꯂꯣ ꯑꯗꯨꯒ ꯗꯣ ꯐꯥꯏꯔꯣ ꯑꯩ ꯁꯦꯡꯗꯣꯛꯀꯦ ꯗꯣ ꯐꯥꯏꯔꯣꯁꯦ ꯗꯣ ꯐꯥꯏꯔꯣ ꯑꯩ ꯁꯦꯡꯗꯣꯛꯀꯦ ꯃꯌꯥꯝꯁꯤꯅꯤ ꯑꯋꯥꯕꯅꯤ ꯒꯥꯔꯤꯁꯨ ꯂꯨꯞꯄꯦ ꯑꯋꯥꯕꯒꯤ ꯃꯊꯛꯇ ꯑꯋꯥꯕ ꯑꯩꯈꯣꯏ ꯄꯨꯇꯨꯅꯨꯒꯤ ꯑꯋꯥꯕ ꯃꯣꯏ ꯉꯧꯕꯅ ꯑꯃꯨꯛ ꯀꯃꯥꯏꯅ ꯇꯧꯔꯤꯕ ꯈꯪꯗꯦ ꯃꯣꯏ ꯁꯣꯝꯒꯤꯅ ꯑꯃꯨꯛ ꯀꯔꯤ ꯐꯤꯕꯝ ꯑꯣꯏꯔꯤꯕ ꯌꯥꯝ ꯍꯣ ꯇꯥꯅꯤ ꯂꯥꯛꯑꯣ ꯇꯁꯤ ꯂꯥꯛꯑꯣ ꯁꯤ ꯐꯥꯏꯔꯣ ꯂꯥꯛꯑꯣ ꯃꯌꯥꯝꯁꯤꯒ ꯑꯩꯈꯣꯏ ꯂꯦꯕꯨ ꯄꯥꯝꯕꯤꯁꯦ ꯌꯦꯡꯉꯨ ꯃꯅꯥ ꯄꯨꯝꯅꯃꯛ ꯀꯦꯟꯈ꯭ꯔꯒ ꯂꯦꯕꯨꯗ ꯄꯥꯟꯅ ꯐꯖꯅ ꯂꯩꯍꯧꯔꯤꯁꯦ ꯍꯦꯛꯁꯨ ꯍꯦꯛꯍꯧꯗ꯭ꯔꯦ ꯑꯩꯈꯣꯏ ꯖꯦꯅꯝꯁꯨ ꯑꯃꯐꯥꯎ ꯍꯦꯛꯍꯧꯗ꯭ꯔꯦ ꯑꯅꯥꯝꯁꯨ ꯍꯦꯛꯍꯧꯗ꯭ꯔꯦ ꯒꯤ ꯃꯣꯔꯣꯛ ꯍꯧꯒꯠꯂꯒ ꯑꯗꯨꯁꯨ ꯁꯤꯒ ꯆꯔꯥꯗꯣ ꯐꯨꯛꯇꯣꯛꯍꯧꯗ꯭ꯔꯦ ꯈꯪꯗꯦ ꯑꯩꯈꯣꯏ ꯃꯥꯗ ꯑꯩꯅ ꯍꯥꯏꯅ ꯃꯥꯅꯅꯦ ꯍꯦꯜꯂꯣ ꯍꯥꯏꯅ ꯍꯟꯗꯛ ꯃꯥ ꯍꯥꯏꯕ ꯃꯥꯒꯤ ꯕ꯭ꯔꯦꯟꯁꯦ ꯄꯪꯕꯗ ꯃꯥ ꯑꯃꯨꯛ ꯄꯪꯕ ꯂꯩꯈꯤꯗ꯭ꯔꯦ ꯁꯤ ꯍꯋꯥꯏ ꯁꯪꯕꯤꯁꯨ ꯅꯧꯅ ꯃꯄꯥꯟ ꯐꯖꯅ ꯁꯥꯔꯕꯅꯤ ꯑꯁꯤꯁꯨ ꯂꯣꯏꯔꯦ ꯀꯀꯥ ꯍꯣꯏ ꯃꯅꯤꯡꯗ ꯊꯥꯕ ꯄꯣꯠ ꯆꯩꯁꯤꯡꯁꯨ ꯂꯣꯏ ꯂꯣꯏꯔꯦ ꯃꯌꯥꯝ ꯏꯁꯤꯡꯁꯦ ꯁꯤ ꯀꯥꯞ ꯑꯃꯈꯛ ꯋꯥꯠꯂꯦ ꯑꯩꯈꯣꯏꯁꯤꯒ ꯂꯩꯔꯛꯄꯣꯛꯄꯤꯁꯨ ꯆꯪꯉꯦ ꯍꯥꯏ ꯄꯣꯈꯥꯏꯅ ꯑꯗꯨꯅ ꯏꯁꯤꯡꯁꯦ ꯀꯟꯅ ꯍꯦꯟꯕꯗꯤ ꯍꯦꯟꯗꯕꯤꯗ ꯑꯩꯈꯣꯏꯒꯤ ꯏꯁꯄꯤꯠꯇꯨꯒꯗꯤ ꯁꯨꯝ ꯂꯩꯕ ꯍꯦꯟꯗꯕ ꯏꯁꯤꯡꯁꯦ ꯀꯌꯥꯝ ꯍꯦꯜꯍꯧꯒꯦ ꯈꯔꯗꯤ ꯍꯦꯜꯂꯦ ꯅꯠꯇ꯭ꯔꯥ ꯕꯕꯥ ꯖꯦꯅꯝ ꯊꯥꯡꯉꯤ ꯃꯌꯥꯝ ꯑꯩꯅ ꯃꯣꯏ ꯉꯧꯕ ꯀꯩꯅꯣ ꯇꯧꯈ꯭ꯔꯦ ꯉꯧꯕꯗꯣ ꯀꯤꯅꯅꯦ ꯊꯨꯀꯠꯅꯅꯦ ꯎꯪꯅ ꯂꯩꯅ ꯁꯣꯐꯥ ꯃꯊꯛꯇ ꯊꯝꯃꯤ ꯍꯥꯏꯌꯦ ꯑꯗꯣ ꯍꯧꯖꯤꯛ ꯀꯩꯅꯣꯗ ꯄꯨꯈ꯭ꯔꯦ ꯍꯥꯏꯌꯦ ꯃꯌꯥꯝ ꯉꯧꯕꯗꯣ ꯗꯨꯀꯥꯟꯗ ꯑꯣꯏꯅ ꯄꯨꯕꯤꯈ꯭ꯔꯦ ꯍꯥꯏꯌꯦ ꯑꯗꯨꯅꯤ ꯃꯌꯥꯝ ꯈꯨꯜꯂꯛꯀꯤ ꯐꯤꯕꯝꯁꯦ ꯈꯪꯗꯦꯗ ꯀꯌꯥ ꯍꯥꯏꯗꯣꯏ ꯁꯣꯝꯗꯅ ꯑꯃꯨꯛ ꯁꯤ ꯋꯥꯁꯦ ꯇꯥꯎꯈꯤꯗꯣꯔꯦ ꯁꯤ ꯂꯩ ꯋꯥꯁꯤꯡꯁꯦ ꯃꯌꯥꯝ ꯑꯩ
nếu xăm lại thông an nó lấy ai được thì nãy căng chân luôn cái này nếu xăm lại sinh lông nó khoảng trăm lô mẹ em hai nàng ngao ngay thì sinh sẽ lại em phải ra lô mì sinh lô của ta tạc thở vào cái rau này em gieo ngô si spitche mỗi sinh lô có sự lại nè wow sinh ra cũng phải làm như nè ai ya gieo có tao gieo như nè sinh lô của ai phải sinh đi phá bao ta hàng lại sinh thế nào tra ai ya ai sẽ lông như vậy ai ya sẽ sang sẽ lông nè à sao rồi nó sao lại năng đâu qua giờ nè à xin là đi mấy xin là đi chắc có hiện mà nè chúng mà sẽ qua ít chúng mà sẽ chỉ nói vậy nè ai ya sẽ cái hoa mà phun gì giống nè xin lâu à xin hoa mà phun gì ra đi ra đấy khỏi lắm cái nó vậy nè xin hàng đằng nè xin vậy nó sao là qua lo ra đấy nuôi xe rằng mà ta ra đi xin wow lâu cái tàu đó nằng ngấu đấy nè jam đi lan hình người đuổi đi jam lan hình cái gì wow thấy nè anh đang xin ngập hợp á ta lại xin gì sang giàu nó xin gì wow ở đây tàu đi làm gì không nè lúc nhưng mà nay cái gì thằng cái lô già đấy du có khá lô ôi mà xí chào đấy xí quá xí à đó quá sẽ phải nè sát thế nào xin chú cháu với cháu mà thật là quá chú sát thế nào phải ra đây quá nè khủng phẩm nè ra đây tôi bảo để đi ra đây khủng phẩm gì nè quá nè mẹ em sẽ lôi xin mẹ em sẽ hủy lốp vào hết nè chú cháu em nè xin chứ phập ở đây nè tôi chú fresh rồi vậy mẹ em lagi nungai bai bu sini sing lopa ngapa ba dumba yung ne miam se wow kajikrang ate ne miam sing je pap akata sing nai na ish hꯧꯖꯤꯛꯀꯥꯟꯗꯤ ꯒꯦꯁ ꯊꯥꯅꯕꯅꯤꯅ ꯈꯔ ꯋꯥꯠꯂꯦ ꯂꯣꯛꯄꯁꯤꯐꯥꯎꯗ ꯃꯌꯥꯝ ꯁꯤ ꯎꯁꯤꯁꯨ ꯌꯦꯡꯉꯨꯅꯦ ꯈꯨꯐ ꯑꯃꯅꯤꯅꯦ ꯁꯤ ꯀꯟꯈ꯭ꯔ ꯄꯣꯠꯅꯤ ꯖꯣꯏ ꯂꯥꯎꯅ ꯂꯥꯛꯏꯕ ꯏꯁꯤꯡꯁꯦ ꯑꯁ ꯃꯌꯥꯝꯁꯦ ꯁ꯭ꯋꯥꯏꯗ ꯂꯣꯏꯔꯦ ꯐꯖꯅ ꯂꯨꯔꯦ